ꯑꯩꯒꯤ ꯋꯥꯈꯜ ꯑꯩꯒꯤ ꯍꯛꯆꯥꯡ ꯑꯩꯒꯤ ꯊꯋꯥꯏ ꯑꯩꯒꯤ ꯔꯥꯅꯦ ꯑꯩ ꯀꯅꯥꯅꯣ ꯑꯩꯒꯤ ꯄꯟꯊꯨꯡ ꯀꯗꯥꯏꯗꯅꯣ ꯑꯩꯒꯤ ꯍꯧꯔꯛꯐꯝ ꯂꯥꯞꯅ ꯇꯥꯞꯅ ꯄꯥꯏꯔꯤꯕ ꯂꯩꯆꯤꯜ ꯅꯪꯒꯤ ꯅꯇꯧꯗꯣ ꯎꯔ ꯑꯩꯒꯤ ꯊꯃꯣꯏꯅ ꯀꯌꯥ ꯀꯜꯂꯛꯆꯕ ꯋꯥꯡꯅ ꯁꯥꯟꯅ ꯄꯥꯏꯔꯤꯕ ꯆꯦꯛꯂꯥ ꯅꯪꯗꯤ ꯈꯜꯂꯝꯂꯣꯏ ꯍꯌꯦꯡꯒꯤꯁꯨ ꯋꯥꯔꯝꯂꯣꯏ ꯑꯩꯈꯣꯏꯒꯨꯝꯅ ꯃꯣꯃꯣꯟ ꯈꯔꯗꯪꯗꯤ ꯅꯣꯛꯃꯤꯟꯅꯈꯤꯁꯤ ꯀꯌꯥꯝ ꯀꯨꯏꯅ ꯂꯩꯈꯤꯅꯤ ꯈꯪꯗ ꯄꯨꯟꯁꯤꯗ ꯅꯪꯁꯨ ꯈꯔ ꯂꯤꯌꯨ ꯑꯩꯁꯨ ꯈꯔ ꯂꯤꯒꯦ ꯅꯨꯡꯁꯤꯔ ꯋꯥꯔꯤ ꯃꯄꯣꯛ ꯑꯁꯤꯒꯤ ꯑꯋꯥꯕꯩ ꯋꯥꯔꯤꯁꯤꯡꯗꯤ ꯉꯥꯏꯍꯥꯛꯁꯨ ꯄꯣꯊꯥꯍꯟꯈꯣ ꯃꯤꯀꯨꯞ ꯑꯁꯤꯅ ꯅꯪꯕꯨ ꯉꯥꯏꯔꯤꯌꯦ ꯂꯥꯛꯂꯣ ꯂꯥꯛꯂꯣ Nungshira-maru Nungshira-mari Nungshibay-damak Hinglamgi khali Kalakpa ng shu Mihaw ba mashu Ngay ko kay dawge Matam si tili lamna tamna pairiba laichil natung ilake ay bunong shira iyong duda khara thinbiram mo